بسم الله الرحمن الرحيم. ꯅꯐꯁ ꯍꯥꯏꯕꯗꯤ ꯊꯃꯣꯏꯒꯤ ꯑꯄꯥꯝꯕ ꯑꯁꯤꯕꯨ ꯑꯩꯈꯣꯏꯒꯤ ꯀꯥꯕꯨꯗ ꯊꯝꯅꯤꯡꯉꯥꯏꯒꯤꯗꯃꯛꯇ ꯌꯥꯝꯅ ꯂꯥꯏꯕ ꯑꯃꯗꯤ ꯌꯥꯝꯅ ꯇꯦꯟꯕ ꯋꯥꯖꯤꯐꯥ ꯑꯃ ꯑꯩꯈꯣꯏ ꯈꯪꯃꯤꯟꯅꯁꯤ꯫ ꯅꯨꯡꯁꯤꯖꯔꯕ ꯍꯖꯔꯥꯠꯁꯤꯡ, ꯅꯐꯁ ꯍꯥꯏꯔꯤꯕ ꯄꯣꯠꯁꯛ ꯑꯁꯤ, ꯃꯁꯤ ꯀꯔꯤꯅꯣ ꯍꯥꯏꯕ ꯑꯩꯈꯣꯏ ꯑꯍꯥꯟꯕꯗ ꯈꯪꯁꯤ꯫ ꯅꯐꯁ ꯍꯥꯏꯔꯤꯕ ꯄꯣꯠꯁꯛ ꯑꯁꯤ ꯏꯟꯁꯥꯟ ꯃꯤꯑꯣꯏꯕꯗ ꯌꯥꯎꯔꯤꯕ, ꯑꯗꯨꯃꯛ ꯂꯣꯏꯅꯔꯒ ꯂꯩꯔꯤꯕ ꯄꯣꯠꯁꯛ ꯑꯃꯅꯤ꯫ ꯃꯁꯤ ꯑꯩꯈꯣꯏꯒꯤ ꯃꯅꯤꯄꯨꯔ ꯂꯣꯟꯗ ꯍꯥꯏꯔꯒꯅ ꯊꯃꯣꯏꯒꯤ ꯑꯄꯥꯝꯕ꯫ ꯃꯁꯤꯅ ꯑꯩꯈꯣꯏꯕꯨ ꯀꯔꯤ ꯀꯔꯤꯒꯨꯝꯕ ꯃꯇꯝꯗ, ꯕꯜꯀꯦ ꯑꯌꯥꯝꯕ ꯃꯇꯝꯗ ꯑꯔꯥꯟꯕꯒꯤ ꯋꯥꯈꯜ ꯈꯜꯍꯜꯂꯛꯄ, ꯑꯔꯥꯟꯕ ꯂꯝꯕꯤꯗ ꯄꯨꯅꯤꯡꯉꯥꯏꯒꯤ ꯊꯃꯣꯏꯒꯤ ꯑꯄꯥꯝꯕ, ꯍꯥꯏꯕꯗꯤ ꯑꯜꯂꯥꯍꯒꯤ ꯑꯄꯥꯝꯕꯗꯒꯤ ꯂꯩꯊꯣꯛꯑꯒ ꯑꯔꯥꯟꯕ ꯂꯝꯕꯤꯗ ꯄꯨꯅꯤꯡꯉꯥꯏꯒꯤ ꯑꯩꯈꯣꯏꯒꯤ ꯋꯥꯈꯜꯗ ꯄꯣꯛꯍꯜꯂꯛꯂꯤꯕ ꯄꯣꯠꯁꯛ ꯑꯗꯨꯕꯨ ꯅꯐꯁ ꯍꯥꯏꯅ ꯈꯪꯅꯩ꯫ ꯅꯐꯁ ꯍꯥꯏꯔꯤꯕ ꯑꯁꯤ ꯀꯅꯥꯒꯨꯝꯕ ꯃꯤꯅ ꯃꯥꯒꯤ ꯀꯥꯕꯨꯗ ꯊꯝꯈꯤꯕ ꯇꯥꯔꯕꯗꯤ, ꯃꯍꯥꯛꯅ ꯑꯃꯜ ꯏꯕꯥꯗꯠ ꯇꯧꯕ ꯃꯇꯝꯗ, ꯍꯔ ꯑꯦꯛ ꯊꯕꯛ ꯈꯨꯗꯤꯡꯃꯛꯇ ꯑꯜꯂꯥꯍꯒꯤ ꯃꯥꯏꯀꯩꯗ ꯑꯣꯟꯁꯤꯟꯕ ꯃꯇꯝꯗ ꯑꯗꯨꯛꯀꯤ ꯃꯇꯤꯛ ꯂꯥꯏꯔꯒꯅꯤ꯫ ꯀꯅꯥꯒꯨꯝꯕ ꯕꯨꯖꯨꯔꯨꯛ ꯑꯃꯗ ꯑꯁꯨꯝꯅ ꯍꯪꯉꯤ, "ꯖꯟꯅꯠ ꯑꯁꯤ ꯀꯌꯥꯝ ꯌꯥꯝꯅ ꯂꯥꯞꯄꯅꯣ?" ꯍꯥꯏꯅ꯫ ꯃꯇꯝꯗꯨꯗ ꯃꯍꯥꯛꯅ ꯍꯥꯏ, "ꯖꯟꯅꯠ ꯑꯁꯤ ꯈꯣꯡꯒꯥꯞ ꯑꯅꯤ ꯈꯛꯇꯅꯤ꯫ ꯈꯣꯡꯒꯥꯞ ꯑꯃ ꯅꯪꯒꯤ ꯅꯐꯁꯇ ꯊꯝꯃꯣ, ꯍꯥꯏꯕꯗꯤ ꯅꯪꯒꯤ ꯊꯃꯣꯏꯗ ꯈꯣꯡꯒꯥꯞ ꯑꯃ ꯊꯝꯃꯣ, ꯑꯗꯨ ꯑꯣꯏꯕ ꯇꯥꯔꯕꯗꯤ ꯃꯊꯪꯒꯤ ꯈꯣꯡꯒꯥꯞ ꯑꯗꯨ ꯖꯟꯅꯠꯇ ꯗꯥꯏꯔꯦꯛ ꯇꯥꯔꯅꯤ꯫" ꯁꯤꯒꯤ ꯑꯥꯔꯊꯗꯤ ꯀꯔꯤꯅꯣ ꯍꯥꯏꯕ ꯃꯇꯝꯗ, ꯑꯩꯈꯣꯏꯒꯤ ꯊꯃꯣꯏ ꯑꯁꯤ ꯅꯝꯊꯔꯒ, ꯊꯃꯣꯏꯒꯤ ꯑꯄꯥꯝꯕ ꯄꯣꯛꯂꯛꯂꯤꯕ ꯈꯨꯗꯤꯡꯃꯛ ꯑꯗꯨ ꯅꯝꯊꯔꯒ, ꯑꯩꯈꯣꯏꯅ ꯑꯜꯂꯥꯍꯒꯤꯗꯃꯛꯇ ꯇꯧꯕ ꯇꯥꯔꯕꯗꯤ ꯗꯥꯏꯔꯦꯛ ꯖꯟꯅꯠꯇ ꯆꯪꯒꯅꯤ ꯍꯥꯏꯔꯤꯕꯅꯦꯕ꯫ ꯑꯗꯨꯕꯨ ꯃꯁꯤ ꯀꯥꯕꯨꯗ ꯊꯝꯕ ꯌꯥꯝꯅ ꯂꯨꯕ ꯄꯣꯠꯁꯛ ꯑꯃꯅꯤ꯫ ꯃꯁꯤꯕꯨ ꯑꯩꯈꯣꯏꯒꯤ ꯀꯥꯕꯨꯗ ꯊꯝꯕ ꯉꯝꯗꯕꯅ ꯃꯔꯝ ꯑꯣꯏꯔꯒꯅꯤ ꯉꯁꯤ ꯃꯤꯑꯣꯏꯕꯅ ꯒꯨꯅꯥꯍꯒꯤ ꯃꯥꯏꯀꯩꯗ ꯑꯗꯨꯛꯀꯤ ꯃꯇꯤꯛ ꯈꯨꯃꯥꯡ ꯆꯥꯎꯁꯤꯜꯂꯤꯕ ꯑꯁꯤ꯫ ꯀꯔꯤꯒꯨꯝꯕ ꯑꯩꯈꯣꯏꯒꯤ ꯊꯃꯣꯏ ꯑꯁꯤ ꯑꯩꯈꯣꯏꯅ ꯀꯥꯕꯨꯗ ꯊꯝꯈꯤꯕ ꯇꯥꯔꯕꯗꯤ, ꯁꯩꯇꯥꯟꯅꯁꯨ ꯑꯩꯈꯣꯏꯗ ꯋꯁꯋꯁꯥ ꯇꯧꯕ ꯉꯝꯃꯔꯣꯏ꯫ ꯑꯩꯈꯣꯏꯗ ꯃꯥꯅꯤ ꯁꯩꯇꯥꯟꯅ ꯋꯁꯋꯁꯥ ꯇꯧꯔꯤꯕ ꯑꯁꯤꯗꯤ ꯑꯩꯈꯣꯏꯒꯤ ꯊꯃꯣꯏ ꯑꯁꯤ ꯑꯩꯈꯣꯏꯒꯤ ꯀꯥꯕꯨꯗ ꯂꯩꯇꯕꯗꯒꯤꯅꯤ꯫ ꯃꯈꯣꯏꯅ ꯑꯩꯈꯣꯏꯒꯤ ꯊꯃꯣꯏ ꯑꯁꯤ ꯒꯥꯐꯤꯜ ꯑꯣꯏꯔꯒ ꯑꯜꯂꯥꯍꯒꯤ ꯖꯤꯀꯔꯗꯒꯤ, ꯑꯜꯂꯥꯍꯗꯒꯤ ꯃꯥꯏ ꯂꯩꯊꯣꯛꯑꯒ ꯂꯩꯕ ꯎꯕ ꯃꯇꯝꯗ ꯆꯪꯉꯛꯑꯒ ꯑꯔꯥꯟꯕ ꯂꯝꯕꯤꯒꯤ ꯃꯥꯅ ꯏꯊꯤꯟ ꯐꯥꯎꯍꯜꯂꯝꯕꯒꯤ ꯋꯥꯅꯤ꯫ ꯑꯗꯨꯒ ꯑꯩꯈꯣꯏꯒꯤ ꯊꯃꯣꯏ ꯑꯁꯤꯃꯛ ꯑꯜꯂꯥꯍꯒꯤ ꯃꯥꯏꯀꯩꯗ ꯃꯨꯀꯝꯃꯜ ꯇꯣꯔ ꯄꯔ ꯑꯣꯟꯁꯤꯜꯂꯒ ꯂꯩꯈꯤꯕ ꯇꯥꯔꯕꯗꯤ, ꯁꯩꯇꯥꯟꯅ ꯀꯩꯗꯧꯅꯨꯡꯗ ꯑꯩꯈꯣꯏꯕꯨ ꯑꯔꯥꯟꯕ ꯂꯝꯕꯤꯗ ꯄꯨꯊꯣꯛꯄ ꯉꯝꯃꯣꯏ꯫ ꯑꯗꯨꯅ ꯅꯐꯁ ꯍꯥꯏꯔꯤꯕ ꯄꯣꯠꯁꯛ ꯑꯁꯤ ꯑꯩꯈꯣꯏꯒꯤ ꯀꯥꯕꯨꯗ ꯊꯝꯕ ꯌꯥꯝꯅ ꯗꯔꯀꯥꯔ ꯑꯣꯏꯕ ꯑꯗꯨꯒꯨꯝꯕ ꯄꯣꯠꯁꯛ ꯑꯃꯅꯤ꯫ ꯃꯁꯤꯒꯤꯁꯤꯕꯨ ꯑꯩꯈꯣꯏꯒꯤ ꯀꯥꯕꯨꯗ ꯂꯩꯈꯤꯕ ꯇꯥꯔꯕꯗꯤ, ꯑꯩꯈꯣꯏ ꯑꯜꯂꯥꯍꯒꯤ ꯏꯕꯥꯗꯠ ꯇꯧꯅꯤꯡꯕꯒꯤ ꯑꯄꯥꯝꯕ ꯄꯣꯛꯂꯛꯂꯒꯅꯤ, ꯑꯃꯗꯤ ꯑꯜꯂꯥꯍꯒꯤ ꯃꯥꯏꯀꯩꯗ ꯍꯔ ꯑꯦꯛ ꯑꯜꯂꯥꯍꯒꯤ ꯍꯨꯀꯝ ꯈꯨꯗꯤꯡꯃꯛ ꯄꯥꯡꯊꯣꯛꯄ ꯃꯇꯝꯗ ꯑꯩꯈꯣꯏꯗ ꯅꯨꯡꯉꯥꯏꯕ ꯑꯃ ꯄꯣꯛꯂꯛꯑꯅꯦꯕ꯫ ꯑꯗꯨꯅꯅꯤ ꯅꯐꯁ ꯍꯥꯏꯔꯤꯕ ꯄꯣꯠꯁꯛ ꯑꯁꯤ ꯀꯥꯕꯨꯗ ꯊꯝꯕ ꯌꯥꯝꯅ ꯗꯔꯀꯥꯔ ꯑꯣꯏꯔꯤꯕ ꯑꯁꯤ꯫ ꯅꯨꯡꯁꯤꯖꯔꯕ ꯍꯖꯔꯥꯠꯁꯤꯡ, ꯐꯔꯤꯁꯇꯥꯒ ꯏꯟꯁꯥꯟꯒ ꯈꯦꯠꯅꯔꯤꯕ ꯑꯁꯤꯁꯨ ꯍꯥꯏꯔꯤꯕ ꯅꯐꯁ ꯑꯁꯤꯒꯤ ꯃꯇꯥꯡꯗꯒꯤꯅꯦꯕ ꯈꯦꯠꯅꯔꯛꯂꯤꯕ ꯑꯁꯤ꯫ ꯈꯦꯠꯅꯕ ꯍꯥꯏꯕꯗꯤ, ꯐꯔꯤꯁꯇꯥꯁꯤꯡ ꯑꯁꯤ ꯃꯈꯣꯏ ꯀꯔꯤꯒꯨꯝꯕ ꯒꯨꯅꯥ ꯑꯃ ꯐꯥꯎꯕ ꯇꯧꯗꯦ꯫ ꯃꯈꯣꯏꯗꯤ ꯑꯜꯂꯥꯍ ꯇꯥꯂꯥꯅ ꯃꯈꯣꯏꯗ ꯖꯣ ꯍꯥꯏꯔꯤꯕ, ꯇꯧ ꯍꯥꯏꯅ ꯍꯨꯀꯝ ꯄꯤꯈ꯭ꯔꯤꯕ ꯊꯕꯛꯁꯤꯡ ꯑꯗꯣ ꯑꯗꯨꯇꯃꯛ ꯇꯧꯔꯒ ꯑꯗꯨꯃꯛ ꯂꯩꯌꯦꯕ, ꯀꯌꯥꯃꯠ ꯐꯥꯎꯕ ꯂꯩꯒꯅꯦꯕ꯫ ꯖꯦꯁꯦ ꯐꯔꯤꯁꯇꯥ ꯈꯔ ꯑꯜꯂꯥꯍꯅ ꯔꯨꯀꯨꯗ ꯂꯩꯌꯨ ꯍꯥꯏꯈ꯭ꯔꯦ, ꯃꯈꯣꯏ ꯀꯌꯥꯃꯠ ꯐꯥꯎꯕ ꯔꯨꯀꯨꯗ ꯂꯩꯈ꯭ꯔꯅꯦꯕ꯫ ꯁꯖꯗꯥꯗ ꯂꯩꯌꯣꯅ ꯑꯜꯂꯥꯍꯅ ꯍꯥꯏꯈ꯭ꯔꯤꯕ ꯐꯔꯤꯁꯇꯥꯁꯤꯡ ꯀꯌꯥꯃꯠ ꯐꯥꯎꯕ ꯁꯖꯗꯥꯗ ꯂꯩꯔꯅꯦꯕ꯫ ꯍꯥꯏꯕꯗꯤ ꯃꯈꯣꯏ ꯑꯜꯂꯥꯍꯒꯤ ꯍꯨꯀꯝ ꯈꯨꯗꯤꯡꯃꯛ ꯃꯨꯀꯝꯃꯜ ꯇꯣꯔ ꯄꯔ ꯂꯣꯏꯅꯃꯛ ꯄꯥꯡꯊꯣꯛꯑꯦꯕ꯫ ꯑꯗꯨ ꯃꯈꯣꯏꯅ ꯑꯜꯂꯥꯍꯒꯤ ꯍꯨꯀꯝ ꯈꯨꯗꯤꯡꯃꯛ ꯂꯣꯏꯅꯃꯛ ꯄꯥꯡꯊꯣꯛꯂꯤꯕ ꯑꯗꯨꯗꯁꯨ ꯀꯅꯥꯒꯨꯝꯕ ꯏꯟꯁꯥꯟ ꯑꯃꯅ ꯗꯨꯅꯤꯌꯥꯗ ꯂꯥꯛꯂꯕ ꯃꯇꯨꯡꯗ ꯒꯨꯅꯥꯍꯁꯨ ꯇꯧꯔꯕ, ꯑꯐꯕꯁꯨ ꯇꯧꯔꯕ, ꯑꯗꯨꯒ ꯀꯔꯤꯒꯨꯝꯕ ꯃꯍꯥꯛꯀꯤ ꯂꯥꯏꯕꯛꯇ ꯖꯟꯅꯠ ꯐꯪꯕꯒꯤ ꯏꯔꯝꯗꯅ ꯖꯟꯅꯠ ꯐꯪꯕ ꯇꯥꯔꯕꯗꯤ, ꯍꯥꯏꯔꯤꯕ ꯏꯟꯁꯥꯟ ꯑꯗꯨ ꯐꯔꯤꯁꯇꯥꯗꯨꯗꯒꯤ ꯍꯦꯟꯅ ꯐꯒꯅꯦꯕ꯫ ꯁꯤꯗ ꯑꯩꯈꯣꯏꯅ ꯈꯪꯕ ꯌꯥꯕ ꯋꯥꯐꯝꯗꯤ, ꯐꯔꯤꯁꯇꯥ ꯀꯩꯗꯧꯅꯨꯡꯗ ꯒꯨꯅꯥ ꯑꯃ ꯐꯥꯎꯕ ꯇꯧꯔꯛꯄ ꯅꯠꯇꯦ, ꯑꯗꯨꯒ ꯏꯟꯁꯥꯟꯗꯨꯗꯤ ꯒꯨꯅꯥꯍꯁꯨ ꯃꯌꯥꯝ ꯑꯃ ꯇꯧꯔꯛꯏꯃꯤ, ꯑꯗꯨꯒꯁꯨ ꯃꯥꯅ ꯑꯐꯕ ꯊꯕꯛꯅ ꯍꯦꯟꯅ ꯇꯧꯔꯛꯄ ꯃꯔꯝꯗꯒꯤ ꯖꯟꯅꯠꯇ ꯆꯪꯕ ꯇꯥꯔꯕꯗꯤ ꯐꯔꯤꯁꯇꯥꯗꯨꯗꯒꯤ ꯍꯦꯟꯅ ꯐꯒꯗꯧꯔꯤꯕꯁꯦ ꯕꯁ ꯁꯤꯒꯤ ꯅꯐꯁ ꯍꯥꯏꯔꯤꯕ ꯄꯣꯠꯁꯛ ꯑꯁꯦ, ꯑꯁꯤꯒꯤ ꯈꯦꯠꯅꯕꯗꯒꯤꯅꯦꯕ꯫ ꯃꯔꯝꯗꯤ ꯐꯔꯤꯁꯇꯥꯗ ꯅꯐꯁ ꯍꯥꯏꯔꯤꯕ ꯄꯣꯠ ꯑꯁꯤ ꯃꯈꯣꯏꯗ ꯌꯥꯎꯗꯦ, ꯊꯃꯣꯏꯒꯤ ꯑꯄꯥꯝꯕ ꯃꯈꯣꯏꯗ ꯌꯥꯎꯗꯦ꯫ ꯑꯗꯨꯅ ꯃꯔꯝ ꯑꯣꯏꯔꯒ ꯃꯈꯣꯏꯗ ꯒꯨꯅꯥꯍ ꯇꯧꯅꯤꯡꯕꯒꯤ ꯑꯃꯗꯤ ꯑꯔꯥꯟꯕ ꯊꯕꯛ ꯇꯧꯅꯤꯡꯕꯒꯤ ꯑꯄꯥꯝꯕ ꯑꯃ ꯐꯥꯎꯕ ꯃꯈꯣꯏꯗ ꯂꯩꯇꯦꯕ꯫ ꯑꯗꯨꯅ ꯃꯈꯣꯏꯅ ꯑꯜꯂꯥꯍꯅ ꯄꯤꯔꯛꯂꯤꯕ ꯍꯨꯀꯝꯁꯤꯡ ꯑꯗꯨ ꯃꯨꯀꯝꯃꯜ ꯃꯨꯀꯝꯃꯜ ꯁꯨꯅ ꯃꯄꯨꯡ ꯐꯥꯅ ꯄꯥꯡꯊꯣꯛꯄ ꯃꯇꯝꯗꯁꯨ ꯃꯈꯣꯏꯗ ꯑꯗꯨꯒꯤ ꯀꯣꯏ ꯀꯃꯥꯜ ꯅꯠꯇꯦꯕ꯫ ꯃꯔꯝꯗꯤ ꯃꯈꯣꯏꯕꯨ ꯊꯧꯖꯟꯅꯤꯡꯉꯥꯏꯒꯤ, ꯑꯔꯥꯟꯕ ꯂꯝꯕꯤꯗ ꯄꯨꯊꯣꯛꯅꯤꯡꯉꯥꯏꯒꯤ ꯃꯈꯣꯏꯗ ꯅꯐꯁ ꯍꯥꯏꯔꯤꯕ ꯄꯣꯠꯁꯤ ꯌꯥꯎꯗꯕꯅꯤꯅ, ꯃꯈꯣꯏꯅ ꯑꯜꯂꯥꯍꯒꯤ ꯍꯨꯀꯝꯁꯤꯡ ꯑꯁꯤ ꯃꯨꯀꯝꯃꯜ ꯇꯣꯔ ꯄꯔ ꯃꯄꯨꯡ ꯐꯥꯅ ꯄꯥꯡꯊꯣꯛꯄ ꯇꯥꯔꯕꯁꯨ, ꯃꯈꯣꯏꯅ ꯄꯥꯡꯊꯣꯛꯂꯤꯕ ꯑꯗꯨꯗꯒꯤ ꯏꯟꯁꯥꯟ ꯃꯤꯑꯣꯏꯕꯅ ꯄꯥꯡꯊꯣꯛꯄ ꯇꯥꯔꯒꯗꯤ ꯑꯗꯨꯅ ꯍꯦꯟꯅ ꯃꯇꯤꯛ ꯃꯒꯨꯟ ꯂꯩꯒꯅꯦꯕ꯫ ꯃꯔꯝꯗꯤ ꯏꯟꯁꯥꯟ ꯃꯤꯑꯣꯏꯕꯗꯤ ꯃꯉꯣꯟꯗ ꯅꯐꯁ ꯍꯥꯏꯔꯤꯕ ꯄꯣꯠꯁꯛ ꯑꯁꯤꯁꯨ ꯌꯥꯎꯔꯕꯅꯤ, ꯊꯃꯣꯏꯒꯤ ꯑꯄꯥꯝꯕꯁꯤꯁꯨ, ꯑꯗꯨꯒꯤ ꯃꯊꯛꯇ ꯑꯃꯨꯛꯀ ꯁꯩꯇꯥꯟꯒꯤ ꯋꯁꯋꯁꯥꯁꯨ ꯌꯥꯎꯔꯤꯕꯅꯤ꯫ ꯑꯗꯨ ꯄꯨꯝꯅꯃꯛꯇꯨ ꯊꯃꯣꯏꯒꯤ ꯑꯄꯥꯝꯕꯗꯨ ꯊꯥꯗꯣꯛꯑꯒ ꯑꯜꯂꯥꯍꯒꯤꯗꯃꯛꯇꯅꯤ, ꯑꯜꯂꯥꯍꯅ ꯌꯥꯕꯤꯅꯤꯡꯉꯥꯏꯒꯤꯅꯤ ꯍꯥꯏꯗꯨꯅ ꯑꯜꯂꯥꯍꯒꯤ ꯃꯥꯏꯀꯩꯗ ꯑꯣꯟꯁꯤꯜꯂꯛꯂꯤꯕꯅꯤꯅ, ꯐꯔꯤꯁꯇꯥꯅ ꯇꯧꯔꯤꯗꯨꯗꯒꯤ ꯍꯦꯟꯅ ꯑꯜꯂꯥꯍꯅ ꯑꯖꯔ ꯄꯤꯔꯤꯕꯅꯦꯕ꯫ ꯑꯗꯨꯅꯅꯤ ꯏꯟꯁꯥꯟ ꯃꯤꯑꯣꯏꯕꯒ ꯐꯔꯤꯁꯇꯥꯒ ꯈꯦꯠꯅꯔꯤꯕ ꯑꯁꯤꯁꯨ꯫ ꯑꯗꯨꯅ ꯅꯐꯁ ꯍꯥꯏꯔꯤꯕ ꯄꯣꯠ ꯑꯁꯤ ꯑꯗꯨꯛꯀꯤ ꯃꯇꯤꯛ ꯌꯥꯝꯅ ꯑꯩꯈꯣꯏ ꯀꯥꯕꯨꯗ ꯊꯝꯕ ꯗꯔꯀꯥꯔ ꯑꯣꯏꯕ ꯄꯣꯠꯅꯤ꯫ ꯃꯁꯤꯒꯤꯗꯃꯛꯇ ꯑꯩꯈꯣꯏꯒꯤ ꯀꯥꯕꯨꯗ ꯊꯝꯅꯤꯡꯉꯥꯏꯒꯤꯗꯃꯛꯇ ꯑꯩꯈꯣꯏꯅꯒꯤ ꯀꯥꯕꯨꯗ ꯂꯩꯕ ꯍꯥꯏꯕꯗꯤ ꯑꯩꯈꯣꯏꯅ ꯇꯧꯅꯤꯡꯕ ꯇꯧꯕ, ꯃꯥꯕꯨ ꯁꯤꯖꯤꯟꯅꯅꯤꯡꯕ ꯃꯑꯣꯡꯗ ꯁꯤꯖꯤꯟꯅꯕ ꯉꯝꯅꯤꯡꯉꯥꯏꯒꯤꯗꯃꯛꯇ, ꯑꯔꯥꯟꯕꯒꯤ ꯃꯥꯏꯀꯩꯗ ꯑꯩꯈꯣꯏꯕꯨ ꯄꯨꯅꯤꯡꯉꯛꯇꯅꯤꯡꯉꯥꯏꯒꯤꯗꯃꯛꯇ, ꯑꯔꯥꯟꯕꯒꯤ ꯃꯥꯏꯀꯩꯗ ꯑꯩꯈꯣꯏꯕꯨ ꯄꯨꯊꯣꯛꯇꯅꯤꯡꯉꯥꯏꯒꯤꯗꯃꯛꯇ, ꯑꯔꯥꯟꯕ ꯋꯥꯈꯜ ꯈꯜꯂꯛꯇꯅꯤꯡꯉꯥꯏꯒꯤꯗꯃꯛꯇ ꯑꯩꯈꯣꯏꯒꯤ ꯀꯥꯕꯨꯗ ꯊꯝꯕ꯫ ꯃꯗꯨꯒꯤꯗꯃꯛꯇ ꯑꯩꯈꯣꯏ ꯑꯦꯛ ꯋꯖꯤꯐꯥ ꯑꯃ ꯈꯪꯃꯤꯟꯅꯁꯤ꯫ ꯀꯅꯥꯒꯨꯝꯕ ꯃꯤ ꯑꯃ ꯃꯍꯥꯛꯀꯤ ꯅꯐꯁ ꯑꯁꯤ ꯃꯥꯒꯤ ꯀꯥꯕꯨꯗ ꯂꯩꯇꯔꯦꯕ, ꯍꯥꯏꯕꯗꯤ ꯃꯥꯅ ꯑꯔꯥꯟꯕ ꯋꯥꯁꯤ ꯈꯜꯂꯣꯏꯒꯦ ꯍꯥꯏꯔꯁꯨ ꯍꯦꯛꯇ ꯑꯗꯨꯝ ꯈꯜꯂꯛꯄ, ꯒꯨꯅꯥꯒꯤ ꯊꯕꯛꯁꯤ ꯃꯥꯅ ꯇꯧꯔꯣꯏꯒꯦꯅ ꯈꯜꯂꯁꯨ ꯍꯦꯛꯇ ꯐꯥꯊꯕ ꯉꯝꯗꯕ, ꯍꯦꯛꯇ ꯇꯧꯈꯤꯕ, ꯑꯔꯥꯟꯕ ꯒꯨꯅꯥ, ꯖꯣꯕꯤ ꯆꯤꯟ ꯊꯤꯔꯣꯏ ꯍꯥꯏꯔꯁꯨ ꯑꯃ ꯇꯧꯔꯁꯨ ꯃꯥꯅꯗꯤ ꯇꯧꯔꯣꯏꯒꯦꯅ ꯈꯟꯕ, ꯑꯗꯨ ꯍꯦꯛꯇ ꯉꯝꯗꯕ, ꯍꯦꯛꯇ ꯇꯧꯈꯤꯕ, ꯑꯗꯨꯅꯦꯕ ꯃꯥꯒꯤ ꯀꯥꯕꯨꯗ ꯊꯝꯕ ꯉꯝꯗꯕ ꯍꯥꯏꯔꯤꯁꯦ꯫ ꯑꯗꯨꯗ ꯈ꯭ꯋꯥꯏ ꯃꯔꯨ ꯑꯣꯏꯅ ꯋꯥꯈꯜꯁꯤꯁꯨ ꯑꯔꯥꯟꯕꯁꯤ ꯈꯜꯂꯣꯏꯒꯦ ꯍꯥꯏꯕꯁꯤ ꯍꯦꯛꯇ ꯉꯝꯗꯕ, ꯍꯦꯛꯇ ꯈꯜꯂꯛꯄ꯫ ꯑꯗꯨꯒꯨꯝꯕ ꯃꯤꯑꯣꯏꯁꯤꯡ, ꯀꯔꯤꯒꯨꯝꯕ ꯃꯥꯒꯤ ꯅꯐꯁ ꯑꯁꯤ ꯃꯥꯒꯤ ꯀꯥꯕꯨꯗ ꯊꯝꯕ ꯉꯝꯗ꯭ꯔꯕꯗꯤ, ꯃꯍꯥꯛꯅ ꯇꯨꯝꯂꯝꯗꯥꯏꯒꯤ ꯃꯇꯝꯗ, ꯇꯨꯝꯅꯤꯡꯉꯥꯏꯒꯤꯗꯃꯛꯇ ꯃꯍꯥꯛꯅ ꯍꯤꯞꯊꯔꯦ꯫ ꯍꯤꯞꯊꯔꯕ ꯃꯇꯨꯡꯗ ꯃꯥꯅ ꯃꯥꯒꯤ ꯊꯃꯣꯏꯗ, ꯍꯥꯏꯕꯗꯤ ꯃꯥꯒꯤ ꯗꯤꯜꯗ, ꯃꯥꯒꯤ ꯍꯥꯔꯠꯇ ꯃꯍꯥꯛꯀꯤ ꯃꯈꯨꯠ ꯑꯗꯨ ꯊꯝꯂꯒ, "ꯌꯥ ꯃꯨꯃꯤꯇꯨ" ꯍꯥꯏꯔꯤꯕ ꯀꯂꯤꯃꯥ ꯑꯁꯤ, "ꯌꯥ ꯃꯨꯃꯤꯇꯨ" ꯍꯥꯏꯔꯤꯕ ꯀꯂꯤꯃꯥ ꯑꯁꯤ ꯃꯍꯥꯛꯅ ꯁꯣꯜꯂꯒ ꯁꯣꯜꯂꯒ ꯑꯗꯨꯝ ꯑꯗꯨꯃꯥꯏꯅ ꯇꯧꯔꯒ ꯃꯥꯁꯤ ꯇꯨꯝꯊꯈ꯭ꯔꯦꯕ꯫ ꯑꯗꯨ ꯑꯣꯏꯕ ꯇꯥꯔꯒꯗꯤ, ꯏꯟꯁꯥ ꯑꯜꯂꯥꯍ ꯁꯨꯝꯃ ꯏꯟꯁꯥ ꯑꯜꯂꯥꯍ, ꯁꯨꯡꯁꯣꯏ ꯁꯣꯏꯗꯅ ꯃꯍꯥꯛꯀꯤ ꯅꯐꯁ ꯑꯃꯗꯤ ꯃꯍꯥꯛꯀꯤ ꯊꯃꯣꯏꯒꯤ ꯑꯄꯥꯝꯕ ꯑꯁꯤ ꯃꯥꯒꯤ ꯃꯨꯇꯤ, ꯃꯥꯅ ꯍꯥꯏꯕ ꯌꯥꯔꯛꯑꯅꯤ, ꯃꯥꯅ ꯇꯧꯔꯣꯏꯒꯦ ꯍꯥꯏꯔꯁꯨ ꯉꯝꯃꯅꯤ, ꯃꯥꯅ, ꯍꯥꯏꯕꯗꯤ ꯃꯥꯒꯤ ꯀꯥꯕꯨꯗ ꯂꯩꯔꯝꯗꯕꯗꯨ ꯃꯥꯒꯤ ꯀꯥꯕꯨꯗ ꯂꯩꯔꯛꯑꯒꯅꯦꯕ꯫ ꯗꯨꯋꯥꯗꯨꯗꯤ "ꯌꯥ ꯃꯨꯃꯤꯇꯨ" ꯍꯥꯏꯔꯤꯕ ꯑꯁꯤ ꯃꯥꯒꯤ ꯍꯥꯔꯠꯇ, ꯃꯥꯒꯤ ꯊꯃꯣꯏꯗ ꯊꯝꯃꯒ ꯑꯗꯨꯝ "ꯌꯥ ꯃꯨꯃꯤꯇꯨ, ꯌꯥ ꯃꯨꯃꯤꯇꯨ, ꯌꯥ ꯃꯨꯃꯤꯇꯨ" ꯍꯥꯏꯅ ꯂꯣꯜꯂ ꯂꯣꯜꯂꯒ ꯑꯗꯨꯝ ꯇꯨꯝꯊꯈꯤꯕ꯫ ꯁꯨꯃꯥꯏꯅ ꯑꯗꯨꯝ ꯅꯨꯡꯇꯤꯒꯤ ꯍꯥꯏꯔꯤꯕ ꯑꯃꯜ ꯑꯁꯤ ꯇꯧꯕ ꯇꯥꯔꯕꯗꯤ ꯃꯍꯥꯛꯀꯤ ꯊꯃꯣꯏ ꯑꯗꯨ, ꯃꯥꯒꯤ ꯊꯃꯣꯏꯒꯤ ꯑꯄꯥꯝꯕ ꯑꯗꯨ ꯃꯥꯒꯤ ꯀꯥꯕꯨꯗ ꯂꯥꯛꯂꯒꯅꯤ꯫ ꯃꯁꯤꯒꯤꯗꯃꯛꯇ ꯌꯥꯝꯅꯁꯨ ꯇꯦꯟꯕ, ꯌꯥꯝꯅꯁꯨ ꯂꯥꯏꯕ, ꯇꯨꯝꯂꯝꯗꯥꯏ ꯃꯇꯝꯗ ꯑꯔꯥꯟꯕ ꯊꯕꯛ ꯇꯧꯔꯒ ꯇꯨꯝꯕꯒꯤ ꯃꯍꯨꯠꯇ ꯃꯣꯕꯥꯏꯜ ꯌꯦꯡꯉꯒ ꯅꯠꯇ꯭ꯔꯒꯅ ꯑꯇꯣꯞ ꯑꯇꯣꯞꯄ ꯊꯕꯛꯁꯤꯡ ꯇꯧꯔꯒ ꯋꯥꯔꯤ ꯁꯥꯟꯅꯔꯒ ꯇꯨꯝꯕꯒꯤ ꯃꯍꯨꯠꯇ ꯍꯥꯏꯔꯤꯕ ꯗꯨꯋꯥ ꯑꯁꯤ ꯁꯣꯜꯂꯒ ꯑꯩꯈꯣꯏ ꯇꯨꯝꯅꯤꯡꯉꯥꯏꯒꯤ ꯍꯣꯠꯅꯁꯤ꯫ ꯏꯟꯁꯥ ꯑꯜꯂꯥꯍ, ꯑꯜꯂꯥꯍ ꯇꯥꯂꯥꯅ ꯑꯩꯈꯣꯏ ꯈꯨꯗꯤꯡꯃꯛ ꯍꯦꯟꯗꯣꯛ ꯊꯣꯏꯗꯣꯛꯅ ꯑꯃꯜꯒꯤ ꯄꯥꯡꯒꯜ ꯄꯤꯅꯕꯤꯕ ꯑꯣꯏꯁꯅꯨ꯫ ꯑꯅꯤꯁꯨꯕ ꯋꯥꯐꯝ ꯑꯃꯅ, ꯑꯩꯈꯣꯏ ꯏꯁꯂꯥꯝꯒꯤ ꯌꯨꯝꯕꯤ ꯆꯦꯅꯦꯜ ꯑꯁꯤꯕꯨ ꯇꯥꯕꯤꯔꯤꯕ ꯃꯤꯑꯣꯏꯁꯤꯡꯅ ꯆꯦꯅꯦꯜ ꯑꯁꯤ ꯁꯕꯁꯀ꯭ꯔꯥꯏꯕ ꯇꯧꯗ꯭ꯔꯤꯕꯁꯤꯡꯅ ꯁꯕꯁꯀ꯭ꯔꯥꯏꯕ ꯇꯧꯁꯤꯟꯕꯤꯌꯨ, ꯑꯃꯗꯤ ꯇꯥꯔꯕ ꯃꯇꯨꯡꯗ ꯌꯥꯔꯤꯕ ꯃꯈꯣꯏ ꯂꯥꯏꯛꯀꯤ ꯕꯇꯟꯗ ꯅꯝꯃꯒ ꯂꯥꯏꯛ ꯇꯧꯁꯤꯟꯕꯤꯔꯝꯃꯨ꯫ ꯃꯁꯤꯒꯤ ꯀꯥꯟꯅꯕ ꯑꯁꯤꯅ ꯀꯔꯤꯅꯣ ꯍꯥꯏꯕ ꯃꯇꯝꯗ, ꯚꯤꯗꯤꯑꯣꯁꯤꯡ ꯑꯁꯤ ꯃꯌꯥꯝꯅ ꯍꯦꯟꯗꯣꯛ ꯊꯣꯏꯗꯣꯛꯅ ꯂꯥꯏꯛ ꯇꯧꯕ ꯇꯥꯔꯕꯗꯤ, ꯌꯨꯇꯨꯕ ꯀꯥꯡꯕꯨꯁꯤꯡꯅ, ꯌꯨꯇꯨꯕ ꯆꯂꯥꯏꯔꯤ ꯍꯥꯏꯕꯗꯤ ꯌꯨꯇꯨꯕꯀꯤ ꯃꯤꯁꯤꯡꯅ ꯈꯜꯂꯤ ꯑꯁꯨꯝꯅ ꯀꯦ ꯃꯥꯒꯤ ꯚꯤꯗꯤꯑꯣ ꯑꯁꯤ ꯃꯤ ꯃꯌꯥꯝꯅ ꯄꯥꯝꯅꯔꯦ ꯍꯥꯏꯅ꯫ ꯑꯗꯨꯅ ꯌꯥꯔꯤꯕ ꯃꯈꯣꯏ ꯃꯤ ꯑꯇꯣꯞꯄꯁꯤꯡꯗ ꯑꯃꯨꯛꯀ ꯌꯧꯍꯜꯂꯦꯕ ꯃꯈꯣꯏꯅ꯫ ꯁꯤ ꯑꯩꯈꯣꯏꯅ ꯌꯧꯍꯟꯕꯁꯤꯗ ꯃꯤ ꯌꯥꯔꯤꯕ ꯃꯈꯩ ꯌꯥꯝꯅ ꯃꯤ ꯌꯥꯝꯅꯗ ꯌꯧꯍꯟꯕ ꯑꯁꯤꯗ ꯅꯈꯣꯏꯒꯤ ꯃꯇꯦꯡ ꯌꯥꯝꯅ ꯗꯔꯀꯥꯔ ꯑꯣꯏ꯫ ꯚꯤꯗꯤꯑꯣ ꯑꯁꯤꯕꯨ ꯂꯥꯏꯛ ꯇꯧꯕꯤꯕ ꯑꯃꯗꯤ ꯃꯤꯉꯣꯟꯗ ꯚꯤꯗꯤꯑꯣ ꯑꯁꯤ ꯑꯩꯈꯣꯏꯒꯤ ꯈꯪꯅ ꯆꯥꯟꯅꯕꯁꯤꯡꯗ ꯁꯤꯌꯔ ꯇꯧꯔꯒ ꯈꯪꯗꯕꯁꯤꯡꯗ ꯈꯪꯍꯟꯅꯤꯡꯉꯥꯏꯒꯤꯗꯃꯛꯇ ꯁꯤꯌꯔ ꯇꯧꯕ, ꯁꯤ ꯈꯨꯗꯤꯡꯃꯛ ꯏꯟꯁꯥꯜꯂꯥ ꯇꯧꯃꯤꯟꯅꯁꯤ꯫ ꯁꯕꯁꯀ꯭ꯔꯥꯏꯕ ꯇꯧꯗ꯭ꯔꯤꯕꯁꯤꯡꯁꯨ ꯁꯕꯁꯀ꯭ꯔꯥꯏꯕ ꯇꯧꯁꯤꯟꯕꯤꯌꯨ꯫ ꯑꯗꯨꯒ ꯀꯔꯤꯒꯨꯝꯕ ꯋꯥꯍꯪ ꯍꯪꯅꯤꯡꯕ, ꯈꯪꯅꯤꯡꯕꯁꯤꯡ ꯋꯥꯠꯁꯑꯞꯀꯤ ꯒ꯭ꯔꯨꯞ ꯑꯃꯗꯤ ꯋꯥꯠꯁꯑꯞ ꯆꯦꯅꯦꯜꯒꯤ ꯂꯤꯡꯛ ꯃꯈꯥꯗ ꯗꯤꯁꯀ꯭ꯔꯤꯞꯁꯟꯗ ꯄꯤꯖꯔꯤꯕꯅꯤ꯫ ꯑꯅꯤꯃꯛꯇ ꯆꯪꯉꯒ ꯖꯣꯏꯟ ꯇꯧꯁꯤꯟꯕꯤꯔꯛꯎ꯫ ꯋꯥꯠꯁꯑꯞ ꯒ꯭ꯔꯨꯞꯇꯁꯨ ꯑꯃꯗꯤ ꯋꯥꯠꯁꯑꯞꯀꯤ ꯆꯦꯅꯦꯜꯗꯁꯨ ꯖꯣꯏꯟ ꯇꯧꯁꯤꯟꯕꯤꯔꯛꯎ꯫ ꯏꯟꯁꯥꯜꯂꯥ ꯆꯦꯅꯦꯜꯗꯁꯨ ꯃꯔꯨ ꯑꯣꯏꯕ ꯄꯣꯠ ꯆꯩꯁꯤꯡ ꯑꯗꯨꯝ ꯊꯥꯒꯠꯆꯔꯤ꯫ ꯑꯃꯁꯨꯡ ꯋꯥꯠꯁꯑꯞ ꯒ꯭ꯔꯨꯞꯇ ꯆꯪꯉꯛꯑꯒ ꯏꯁꯥꯒꯤ ꯈꯪꯅꯤꯡꯕ ꯃꯁꯥ ꯃꯁꯥꯒꯤ ꯈꯨꯗꯤꯡꯃꯛ ꯍꯪꯉꯛꯅꯤꯡꯉꯥꯏꯒꯤꯗꯃꯛꯇ ꯖꯣꯏꯟ ꯇꯧꯕꯤꯔꯛꯎ꯫ ꯃꯈꯥꯗ ꯗꯤꯁꯀ꯭ꯔꯤꯞꯁꯟꯗ ꯑꯅꯤꯃꯛꯀꯤ ꯂꯤꯡꯛ ꯄꯤꯖꯈ꯭ꯔꯕꯅꯤ꯫ ꯑꯜꯂꯥꯍ ꯇꯥꯂꯥꯅ ꯑꯩꯈꯣꯏ ꯈꯨꯗꯤꯡꯃꯛ ꯍꯦꯟꯗꯣꯛ ꯊꯣꯏꯗꯣꯛꯅ ꯑꯃꯜꯒꯤ ꯄꯥꯡꯒꯜ ꯄꯤꯅꯕꯤꯕ ꯑꯣꯏꯁꯅꯨ꯫